ꯅꯨꯡꯁꯤꯗꯤ ꯅꯈꯣꯏꯗ ꯋꯥꯔꯤ ꯑꯃ ꯂꯤꯒꯦ ꯇꯥꯔꯣ ꯃꯨꯟꯅ ꯇꯥꯎ ꯂꯥꯡꯒꯅꯨꯀꯣ ꯀꯨꯀꯤꯒꯤ ꯋꯥꯔꯤꯅꯤ ꯄꯨꯔꯥ ꯑꯉꯛꯄ ꯋꯥꯔꯤꯅꯤ ꯃꯣꯏꯊꯦꯝ ꯇꯧꯕꯒꯤ ꯋꯥꯔꯤꯅꯤ ꯃꯊꯥꯏ ꯊꯥꯏꯅ ꯍꯤꯔꯝꯁꯤꯗ ꯆꯍꯤ 140 ꯗ꯭ꯋꯥꯏꯗ ꯆꯤꯡꯒꯤ ꯃꯤ ꯂꯩꯅꯗ ꯃꯐꯝ ꯈꯨꯟ ꯃꯆꯥ ꯂꯤꯡꯗꯨꯅ ꯃꯣꯏꯅ ꯑꯅꯀꯣꯝ ꯀꯣꯏꯔꯦꯡꯁꯤꯡꯕꯨ ꯇꯥꯟꯊꯣꯛꯇꯨꯅ ꯂꯩꯈꯤ ꯃꯣꯏꯅ ꯑꯁꯨꯝ ꯆꯪꯂꯛꯇꯨꯅ ꯑꯍꯥꯡꯕ ꯃꯐꯝꯗ ꯂꯩꯔꯛꯏ ꯃꯈꯣꯏ ꯀꯣꯄꯤ ꯊꯥꯕ ꯀꯜꯂꯤ ꯃꯈꯣꯏ ꯀꯅꯥ ꯈꯪꯗꯦ ꯇꯧꯔꯤ ꯄ꯭ꯂꯥꯟꯗꯣ ꯏꯆꯝ ꯆꯝꯅ ꯍꯤꯡꯂꯤꯕꯣꯏ ꯅꯤꯡꯉꯤ ꯂꯝꯗꯝꯁꯤꯕꯨ ꯅꯨꯡꯁꯤꯗꯨꯅ ꯇꯤꯟ ꯆꯪꯅ